ꯃꯇꯝ ꯑꯃꯗ ꯅꯤꯅꯦꯕꯤꯒꯤ ꯃꯤꯁꯤꯡꯅ ꯖꯤꯍꯨꯗꯤꯁꯤꯡꯗꯒꯤ ꯈꯖꯅꯥ ꯂꯧꯗꯨꯅ ꯏꯖꯔꯦꯜ ꯃꯆꯥꯁꯤꯡꯕꯨ ꯑꯣꯠ ꯅꯩꯔꯝꯃꯤ꯫ ꯃꯔꯝ ꯑꯗꯨꯅ ꯏꯖꯔꯦꯜ ꯃꯆꯥꯁꯤꯡꯅ ꯅꯤꯅꯦꯕꯤꯒꯤ ꯃꯤꯁꯤꯡꯕꯨ ꯌꯥꯝꯅ ꯀꯤꯔꯝꯃꯤ ꯑꯃꯁꯨꯡ ꯇꯨꯀꯠꯆꯔꯝꯃꯤ꯫ ꯖꯣꯅꯥꯅꯁꯨ ꯃꯈꯣꯏꯕꯨ ꯀꯤꯔꯝꯃꯤ꯫ ꯅꯤꯅꯦꯕꯤꯒꯤ ꯄꯥꯞ ꯑꯃꯁꯨꯡ ꯅꯨꯡꯁꯤ ꯍꯩꯇꯕ ꯑꯗꯨꯒꯤ ꯃꯔꯝꯅ ꯏꯁꯣꯔꯅ ꯅꯤꯅꯦꯕꯤꯕꯨ ꯃꯥꯡꯍꯟꯒꯅꯤ ꯍꯥꯏꯈꯤ꯫ ꯃꯩꯆꯧ ꯖꯣꯅꯥꯒꯤ ꯃꯐꯝꯗ ꯖꯦꯍꯣꯚꯥꯒꯤ ꯋꯥ ꯂꯥꯛꯇꯨꯅ ꯍꯥꯏꯔꯛꯏ, "ꯍꯧꯒꯠꯂꯨ, ꯑꯆꯧꯕ ꯁꯍꯔ ꯅꯤꯅꯦꯕꯤꯗ ꯆꯠꯇꯨꯅ ꯃꯗꯨꯒꯤ ꯃꯥꯌꯣꯛꯇ ꯂꯥꯎꯊꯣꯛꯎ, ꯃꯔꯝꯗꯤ ꯃꯈꯣꯏꯒꯤ ꯐꯠꯇꯕꯁꯤꯡ ꯑꯗꯨ ꯑꯩꯒꯤ ꯃꯥꯡꯗ ꯂꯥꯛꯂꯦ꯫" ꯑꯗꯨꯕꯨ ꯖꯣꯅꯥꯅ ꯖꯦꯍꯣꯚꯥꯒꯤ ꯃꯥꯡꯗꯒꯤ ꯇꯔꯁꯤꯁꯇ ꯆꯦꯟꯅꯕ ꯍꯧꯒꯠꯈꯤ꯫ ꯑꯗꯨꯒ ꯃꯍꯥꯛꯅ ꯖꯣꯄꯥꯗ ꯆꯠꯈꯤ ꯑꯃꯁꯨꯡ ꯃꯍꯥꯛꯅ ꯇꯔꯁꯤꯁꯇ ꯆꯠꯀꯗꯕ ꯍꯤꯖꯥꯎ ꯑꯃ ꯐꯪꯈꯤ꯫ ꯑꯗꯨꯅ ꯃꯍꯥꯛꯅ ꯃꯗꯨꯒꯤ ꯍꯤꯔꯥꯟꯃꯟ ꯄꯤꯔꯦ, ꯑꯗꯨꯒ ꯃꯍꯥꯛꯅ ꯖꯦꯍꯣꯚꯥꯒꯤ ꯃꯥꯡꯗꯒꯤ ꯃꯈꯣꯏꯒ ꯂꯣꯏꯅꯅ ꯇꯔꯁꯤꯁꯇ ꯆꯠꯅꯕ ꯍꯤ ꯇꯣꯡꯂꯝꯃꯤ꯫ ꯑꯗꯨꯕꯨ ꯖꯦꯍꯣꯚꯥꯅ ꯁꯃꯨꯗ꯭ꯔꯗ ꯑꯆꯧꯕ ꯅꯨꯡꯁꯤꯠ ꯑꯃ ꯊꯥꯔꯛꯂꯝꯃꯤ ꯑꯃꯁꯨꯡ ꯁꯃꯨꯗ꯭ꯔꯗ ꯑꯀꯟꯕ ꯅꯣꯡ-ꯅꯨꯡꯁꯤꯠ ꯁꯤꯠꯂꯝꯃꯤ꯫ ꯑꯗꯨꯅ ꯍꯤꯖꯥꯎ ꯑꯗꯨ ꯀꯥꯏꯒꯗꯧꯔꯝꯃꯤ꯫ ꯃꯗꯨꯗ ꯍꯤꯔꯣꯏꯁꯤꯡ ꯑꯗꯨ ꯀꯤꯔꯝꯃꯤ ꯑꯃꯁꯨꯡ ꯃꯤ ꯈꯨꯗꯤꯡꯅ ꯃꯥꯒꯤ ꯃꯥꯒꯤ ꯂꯥꯏꯗ ꯀꯞꯆꯔꯝꯃꯤ꯫ ꯑꯗꯨꯒ ꯃꯈꯣꯏꯒꯤꯗꯃꯛ ꯍꯤꯖꯥꯎ ꯑꯗꯨ ꯌꯥꯡꯍꯟꯅꯕ ꯍꯤꯖꯥꯎ ꯃꯅꯨꯡꯗ ꯂꯩꯔꯤꯕ ꯄꯣꯠꯆꯩꯁꯤꯡ ꯑꯗꯨ ꯁꯃꯨꯗ꯭ꯔ ꯃꯅꯨꯡꯗ ꯂꯪꯊꯔꯝꯃꯤ꯫ ꯑꯗꯨꯕꯨ ꯖꯣꯅꯥꯅ ꯍꯤꯖꯥꯎ ꯑꯗꯨꯒꯤ ꯃꯅꯨꯡꯗ ꯀꯨꯝꯊꯗꯨꯅ ꯍꯤꯞꯊꯈꯤ ꯑꯃꯁꯨꯡ ꯌꯥꯝꯅ ꯀꯟꯅ ꯇꯨꯝꯂꯝꯃꯤ꯫ ꯍꯤꯔꯣꯏꯁꯤꯡꯒꯤ ꯃꯀꯣꯛ ꯑꯗꯨꯅ ꯂꯥꯛꯇꯨꯅ ꯃꯉꯣꯟꯗ ꯍꯥꯏꯈꯤ, "ꯍꯦ ꯇꯨꯝꯂꯤꯕ, ꯅꯍꯥꯛꯅ ꯇꯧꯔꯤꯕꯁꯤ ꯀꯔꯤꯅꯣ? ꯍꯧꯒꯠꯂꯨ, ꯅꯍꯥꯛꯀꯤ ꯂꯥꯏꯗ ꯀꯧꯖꯧ, ꯑꯗꯨ ꯑꯣꯏꯔꯕꯗꯤ ꯂꯥꯏꯅ ꯑꯩꯈꯣꯏꯒꯤ ꯃꯔꯝꯗ ꯈꯟꯕꯤꯗꯨꯅ ꯑꯩꯈꯣꯏ ꯃꯥꯡꯗꯕꯁꯨ ꯌꯥꯏ꯫" ꯃꯈꯣꯏ ꯈꯨꯗꯤꯡꯅ ꯃꯥꯒꯤ ꯃꯥꯒꯤ ꯃꯔꯨꯞꯇ ꯍꯥꯏꯈꯤ, "ꯂꯥꯛꯎ, ꯀꯅꯥꯒꯤ ꯃꯔꯝꯅ ꯐꯠꯇꯕ ꯑꯁꯤ ꯑꯩꯈꯣꯏꯗ ꯊꯣꯛꯂꯤꯕꯅꯣ ꯍꯥꯏꯕ ꯈꯪꯗꯣꯛꯅꯕ ꯑꯩꯈꯣꯏꯅ ꯂꯥꯏꯕꯛ ꯆꯥꯡ ꯌꯦꯡꯁꯤ꯫" ꯑꯗꯨꯅ ꯃꯈꯣꯏꯅ ꯂꯥꯏꯕꯛ ꯆꯥꯡ ꯌꯦꯡꯕꯗ ꯖꯣꯅꯥꯒꯤ ꯃꯊꯛꯇ ꯇꯥꯔꯝꯃꯤ꯫ ꯑꯗꯨꯗꯒꯤ ꯃꯈꯣꯏꯅ ꯃꯉꯣꯟꯗ ꯍꯥꯏꯈꯤ, "ꯑꯩꯈꯣꯏꯗ ꯍꯥꯏꯕꯤꯌꯨ, ꯑꯩꯈꯣꯏꯅ ꯅꯉꯣꯟꯗ ꯍꯥꯏꯖꯔꯤ, ꯀꯅꯥꯒꯤ ꯃꯔꯝꯅ ꯐꯠꯇꯕ ꯑꯁꯤ ꯑꯩꯈꯣꯏꯗ ꯊꯣꯛꯂꯤꯕꯅꯣ? ꯅꯍꯥꯛꯀꯤ ꯁꯤꯟꯐꯝꯅ ꯀꯔꯤꯅꯣ? ꯅꯍꯥꯛ ꯀꯗꯥꯏꯗꯒꯤ ꯂꯥꯛꯄꯅꯣ? ꯅꯍꯥꯛꯀꯤ ꯅꯔꯩꯕꯥꯛ ꯀꯔꯤꯅꯣ? ꯅꯍꯥꯛ ꯀꯔꯝꯕ ꯖꯥꯇꯤꯗꯒꯤ ꯍꯧꯔꯛꯄꯅꯣ?" ꯃꯍꯥꯛꯅ ꯃꯈꯣꯏꯗ ꯍꯥꯏꯈꯤ, "ꯑꯩ ꯍꯤꯕ꯭ꯔꯨꯅꯤ, ꯑꯩ ꯁꯃꯨꯗ꯭ꯔ ꯑꯃꯁꯨꯡ ꯀꯪꯐꯥꯜ ꯁꯦꯝꯕꯤꯕ ꯁ꯭ꯋꯔꯒꯒꯤ ꯏꯁꯣꯔ ꯖꯦꯍꯣꯚꯥꯕꯨ ꯀꯤꯖꯩ꯫" ꯃꯗꯨꯗ ꯃꯤꯁꯤꯡ ꯑꯗꯨꯅ ꯁꯥꯊꯤꯅ ꯀꯤꯔꯗꯨꯅ ꯃꯉꯣꯟꯗ ꯍꯥꯏꯈꯤ, "ꯅꯍꯥꯛꯅ ꯇꯧꯔꯤꯕꯁꯤ ꯀꯔꯤꯅꯣ?" ꯃꯔꯝꯗꯤ ꯃꯍꯥꯛꯅ ꯃꯈꯣꯏꯗ ꯍꯥꯏꯈꯤꯕꯒꯤ ꯃꯔꯝꯅ ꯃꯍꯥꯛꯅ ꯖꯦꯍꯣꯚꯥꯒꯤ ꯃꯥꯡꯗꯒꯤ ꯆꯦꯜꯂꯛꯄꯅꯤ ꯍꯥꯏꯕ ꯃꯤꯁꯤꯡ ꯑꯗꯨꯅ ꯈꯪꯈꯤ꯫ ꯑꯗꯨꯗꯒꯤ ꯃꯈꯣꯏꯅ ꯃꯉꯣꯟꯗ ꯍꯥꯏꯈꯤ, "ꯑꯩꯈꯣꯏꯒꯤꯗꯃꯛ ꯁꯃꯨꯗ꯭ꯔ ꯑꯁꯤ ꯇꯞꯊꯅꯕ ꯑꯩꯈꯣꯏꯅ ꯅꯉꯣꯟꯗ ꯀꯔꯤ ꯇꯧ ꯍꯥꯏꯕꯒꯦ?" ꯃꯔꯝꯗꯤ ꯁꯃꯨꯗ꯭ꯔꯒꯤ ꯅꯣꯡ ꯅꯨꯡꯁꯤꯠ ꯑꯗꯨ ꯑꯁꯨꯝ ꯑꯁꯨꯝ ꯀꯟꯈꯠꯂꯛꯂꯝꯃꯤ꯫ ꯃꯗꯨꯗ ꯃꯍꯥꯛꯅ ꯃꯈꯣꯏꯗ ꯍꯥꯏꯈꯤ, "ꯑꯩꯕꯨ ꯂꯧꯈꯠꯇꯨꯅ ꯁꯃꯨꯗ꯭ꯔ ꯃꯅꯨꯡꯗ ꯂꯪꯊꯧ, ꯑꯁꯨꯝꯅ ꯁꯃꯨꯗ꯭ꯔ ꯑꯁꯤ ꯅꯈꯣꯏꯒꯤꯗꯃꯛ ꯇꯞꯊꯈꯤꯒꯅꯤ꯫ ꯃꯔꯝꯗꯤ ꯑꯩꯒꯤ ꯃꯔꯝꯅ ꯑꯀꯟꯕ ꯅꯣꯡ ꯅꯨꯡꯁꯤꯠ ꯑꯁꯤ ꯅꯈꯣꯏꯗ ꯂꯥꯛꯄꯅꯤ ꯍꯥꯏꯕ ꯑꯩ ꯈꯪꯏ꯫" ꯑꯗꯨꯝ ꯑꯣꯏꯅꯃꯛ ꯃꯤꯁꯤꯡ ꯑꯗꯨꯅ ꯍꯤꯖꯥꯎ ꯑꯗꯨ ꯀꯪꯐꯥꯜ ꯌꯧꯅꯕ ꯀꯟꯅ ꯍꯣꯟꯈꯤ, ꯑꯗꯨꯕꯨ ꯃꯈꯣꯏꯅ ꯉꯝꯂꯝꯗꯦ꯫ ꯃꯔꯝꯗꯤ ꯁꯃꯨꯗ꯭ꯔꯒꯤ ꯅꯣꯡ ꯅꯨꯡꯁꯤꯠ ꯑꯁꯤ ꯃꯈꯣꯏꯒꯤ ꯃꯥꯌꯣꯛꯇ ꯑꯁꯨꯝ ꯑꯁꯨꯝ ꯀꯟꯈꯠꯂꯛꯂꯝꯃꯤ꯫ ꯃꯔꯝ ꯑꯗꯨꯅ ꯃꯈꯣꯏꯅ ꯖꯦꯍꯣꯚꯥꯗ ꯀꯧꯖꯗꯨꯅ ꯍꯥꯏꯔꯛꯏ, "ꯑꯩꯈꯣꯏꯅ ꯅꯉꯣꯟꯗ ꯍꯥꯏꯖꯔꯤ, ꯍꯦ ꯖꯦꯍꯣꯚꯥ, ꯅꯤꯄꯥ ꯑꯁꯤꯒꯤ ꯊꯋꯥꯏꯒꯤ ꯃꯔꯝꯅ ꯑꯩꯈꯣꯏꯕꯨ ꯃꯥꯡꯍꯟꯕꯤꯒꯅꯨ, ꯑꯃꯁꯨꯡ ꯃꯔꯥꯜ ꯂꯩꯇꯕ ꯏ ꯑꯩꯈꯣꯏꯒꯤ ꯏꯊꯛꯇ ꯇꯥꯍꯟꯕꯤꯒꯅꯨ ꯍꯥꯏꯗꯨꯅ ꯅꯣꯟꯖꯔꯤ꯫ ꯃꯔꯝꯗꯤ ꯍꯦ ꯖꯦꯍꯣꯚꯥ, ꯅꯍꯥꯛꯅ ꯄꯦꯟꯕꯤꯕꯒꯤ ꯃꯇꯨꯡ ꯏꯟꯅ ꯅꯍꯥꯛꯅ ꯇꯧꯕꯅꯤ꯫" ꯑꯗꯨꯅ ꯃꯈꯣꯏꯅ ꯖꯣꯅꯥꯕꯨ ꯂꯧꯈꯠꯇꯨꯅ ꯃꯍꯥꯛꯄꯨ ꯁꯃꯨꯗ꯭ꯔ ꯃꯅꯨꯡꯗ ꯂꯪꯊꯈꯤ꯫ ꯑꯗꯨꯗꯒꯤ ꯁꯃꯨꯗ꯭ꯔ ꯑꯗꯨ ꯏꯊꯛ ꯏꯄꯣꯝ ꯀꯜꯂꯝꯕꯗꯒꯤ ꯂꯦꯞꯈꯤ꯫ ꯃꯗꯨꯗ ꯃꯤꯁꯤꯡ ꯑꯗꯨꯅ ꯖꯦꯍꯣꯚꯥꯕꯨ ꯁꯥꯊꯤꯅ ꯀꯤꯔꯗꯨꯅ ꯖꯦꯍꯣꯚꯥꯗ ꯏꯔꯥꯠꯄꯣꯠ ꯀꯠꯆꯈꯤ ꯑꯃꯁꯨꯡ ꯋꯥꯁꯛꯆꯈꯤ꯫ ꯖꯣꯅꯥꯕꯨ ꯌꯣꯠꯁꯤꯟꯅꯕ ꯖꯦꯍꯣꯚꯥꯅ ꯑꯆꯧꯕ ꯉꯥ ꯑꯃ ꯊꯧꯔꯥꯡ ꯇꯧꯕꯤꯈꯤ꯫ ꯑꯗꯨꯅ ꯖꯣꯅꯥꯅ ꯉꯥꯒꯤ ꯃꯄꯨꯛ ꯃꯅꯨꯡꯗ ꯑꯍꯤꯡ ꯑꯍꯨꯝ ꯑꯃꯁꯨꯡ ꯅꯨꯡꯊꯤꯜ ꯑꯍꯨꯝ ꯂꯩꯔꯝꯃꯤ꯫ ꯑꯗꯨꯗꯒꯤ ꯖꯣꯅꯥꯅ ꯉꯥꯒꯤ ꯃꯄꯨꯛ ꯃꯅꯨꯡꯗ ꯃꯍꯥꯛꯀꯤ ꯏꯁ꯭ꯋꯔ ꯖꯦꯍꯣꯚꯥꯗ ꯍꯥꯏꯖꯈꯤ꯫ ꯃꯍꯥꯛꯅ ꯍꯥꯏꯈꯤ, "ꯑꯩꯅ ꯋꯥꯕꯒꯤ ꯃꯔꯝꯅ ꯖꯦꯍꯣꯚꯥꯗ ꯀꯧꯖꯈꯤ, ꯑꯗꯨꯒ ꯃꯍꯥꯛꯅ ꯇꯥꯕꯤꯈꯤ꯫ ꯈꯝꯅꯨꯡ ꯂꯩꯕꯥꯛꯀꯤ ꯑꯔꯨꯕꯗꯒꯤ ꯄꯥꯡꯕꯤꯅꯕ ꯑꯩꯅ ꯀꯧꯖꯈꯤ꯫ ꯅꯍꯥꯛꯅ ꯑꯩꯒꯤ ꯈꯣꯟꯖꯦꯜ ꯇꯥꯕꯤꯈꯤ, ꯃꯔꯝꯗꯤ ꯅꯍꯥꯛꯅ ꯑꯩꯕꯨ ꯑꯔꯨꯕ ꯃꯐꯝꯗ ꯁꯃꯨꯗ꯭ꯔꯒꯤ ꯈꯣꯡꯅꯨꯡꯗ ꯂꯪꯊꯕꯤꯔꯦ꯫ ꯏꯁꯤꯡꯅ ꯑꯩꯒꯤ ꯑꯀꯣꯏꯕꯗ ꯀꯣꯏꯁꯤꯜꯂꯦ꯫ ꯅꯍꯥꯛꯀꯤ ꯏꯊꯛ ꯑꯃꯁꯨꯡ ꯅꯍꯥꯛꯀꯤ ꯏꯄꯣꯝꯅ ꯑꯩꯒꯤ ꯏꯊꯛꯇ ꯂꯥꯟꯈ꯭ꯔꯦ꯫ ꯑꯗꯨꯗꯒꯤ ꯑꯩꯅ ꯍꯥꯏꯈꯤ, 'ꯑꯩ ꯑꯁꯤ ꯅꯍꯥꯛꯀꯤ ꯃꯤꯠꯌꯦꯡꯗꯒꯤ ꯂꯪꯊꯣꯛꯄꯤꯔꯦ꯫ ꯑꯗꯨꯝ ꯑꯣꯏꯅꯃꯛ, ꯑꯩꯅ ꯅꯍꯥꯛꯀꯤ ꯑꯁꯦꯡꯕ ꯅꯤꯡꯁꯪꯂꯣꯝꯗ ꯌꯦꯡꯖꯒꯅꯤ꯫' ꯏꯁꯤꯡꯅ ꯑꯩꯕꯨ ꯁꯤꯕ ꯌꯥꯅ ꯀꯣꯏꯁꯤꯟꯈꯤ, ꯑꯔꯨꯕ ꯏꯁꯤꯡꯅ ꯉꯛ ꯐꯥꯎꯕ ꯊꯨꯝꯖꯤꯟꯈꯤ꯫ ꯀꯥꯎꯁꯤꯡꯅ ꯑꯩꯒꯤ ꯀꯣꯛꯇ ꯌꯦꯠꯁꯤꯟꯈꯤ, ꯑꯩꯅ ꯆꯤꯡꯁꯤꯡꯒꯤ ꯃꯈꯣꯡꯁꯤꯡ ꯌꯧꯕ ꯐꯥꯎꯕ ꯀꯨꯝꯊꯈꯤ꯫ ꯃꯥꯂꯦꯝꯅ ꯃꯍꯥꯛꯀꯤ ꯄꯥꯎꯔꯣꯜꯒ ꯂꯣꯏꯅꯅ ꯑꯩꯕꯨ ꯃꯇꯝ ꯄꯨꯝꯅꯃꯛꯀꯤ ꯑꯣꯏꯅ ꯀꯣꯏꯁꯤꯜꯂꯝꯃꯤ꯫ ꯑꯗꯨꯝ ꯑꯣꯏꯅꯃꯛ ꯅꯍꯥꯛꯅ ꯑꯩꯒꯤ ꯄꯨꯟꯁꯤꯕꯨ ꯑꯔꯨꯕ ꯀꯣꯝꯗꯒꯤ ꯄꯨꯈꯠꯄꯤꯔꯛꯂꯦ꯫ ꯍꯦ ꯖꯦꯍꯣꯚꯥ, ꯑꯩꯒꯤ ꯏꯁꯣꯔ, ꯑꯩꯅ ꯑꯩꯒꯤ ꯅꯨꯡꯗ ꯇꯨꯞꯊꯔꯕ ꯃꯇꯝꯗ ꯑꯩꯅ ꯖꯦꯍꯣꯚꯥꯕꯨ ꯅꯤꯡꯁꯤꯡꯈꯤ꯫ ꯑꯩꯒꯤ ꯍꯥꯏꯖꯕꯁꯤ ꯅꯉꯣꯟꯗ, ꯅꯍꯥꯛꯀꯤ ꯑꯁꯦꯡꯕ ꯅꯤꯡꯅꯁꯪꯂꯣꯝꯗ ꯌꯧꯈꯤ꯫ ꯑꯗꯨꯕꯨ ꯑꯩꯅ ꯅꯉꯣꯟꯗ ꯊꯥꯒꯠꯆꯕꯒꯤ ꯈꯣꯟꯖꯦꯜꯒ ꯂꯣꯏꯅꯅ ꯏꯔꯥꯠꯆꯒꯅꯤ꯫ ꯑꯩꯅ ꯋꯥꯁꯛꯆꯈꯤꯕ ꯑꯗꯨ ꯑꯩꯅ ꯄꯤꯖꯒꯅꯤ꯫ ꯑꯔꯥꯟ ꯈꯨꯕꯝꯗꯤ ꯖꯦꯍꯣꯚꯥꯗꯒꯤꯅꯤ꯫" ꯑꯗꯨꯗꯒꯤ ꯖꯦꯍꯣꯚꯥꯅ ꯉꯥ ꯑꯗꯨꯗ ꯌꯥꯊꯪ ꯄꯤꯈꯤ ꯑꯃꯁꯨꯡ ꯉꯥ ꯑꯗꯨꯅ ꯖꯣꯅꯥꯕꯨ ꯀꯪꯐꯥꯜꯗ ꯑꯣꯟꯊꯣꯛꯈꯤ꯫ ꯖꯦꯍꯣꯚꯥꯒꯤ ꯋꯥ ꯑꯁꯤ ꯖꯣꯅꯥꯒꯤ ꯃꯐꯝꯗ ꯑꯅꯤꯁꯨꯕ ꯑꯣꯏꯅ ꯂꯥꯛꯇꯨꯅ ꯍꯥꯏꯔꯛꯏ, "ꯍꯧꯒꯠꯂꯨ, ꯑꯆꯧꯕ ꯁꯍꯔ ꯅꯤꯅꯦꯕꯤꯗ ꯆꯠꯂꯨ ꯑꯃꯁꯨꯡ ꯑꯩꯅ ꯅꯉꯣꯟꯗ ꯍꯥꯏꯕ ꯋꯥ ꯑꯗꯨ ꯃꯗꯨꯗ ꯂꯥꯎꯊꯣꯛꯎ꯫" ꯃꯔꯝ ꯑꯗꯨꯅ ꯖꯣꯅꯥꯅ ꯍꯧꯒꯠꯈꯤ ꯑꯃꯁꯨꯡ ꯖꯦꯍꯣꯚꯥꯒꯤ ꯋꯥ ꯃꯇꯨꯡ ꯏꯟꯅ ꯅꯤꯅꯦꯕꯤꯗ ꯆꯠꯈꯤ꯫ ꯅꯤꯅꯦꯕꯤ ꯑꯁꯤ ꯏꯁꯣꯔꯒꯤ ꯃꯐꯝꯗ ꯑꯆꯧꯕ ꯁꯍꯔꯅꯤ꯫ ꯃꯁꯤ ꯅꯨꯃꯤꯠ 3ꯅꯤꯒꯤ ꯈꯣꯡꯆꯠꯅꯤ, ꯑꯗꯨꯒ ꯖꯣꯅꯥꯅ ꯅꯣꯡꯃꯒꯤ ꯈꯣꯡꯆꯠ ꯆꯠꯇꯨꯅ ꯁꯍꯔ ꯑꯗꯨꯗ ꯆꯪꯕ ꯍꯧꯈꯤ꯫ ꯑꯗꯨꯒ ꯃꯍꯥꯛꯅ ꯂꯥꯎꯊꯣꯛꯈꯤ, "ꯅꯨꯃꯤꯠ 40ꯅꯤ ꯂꯩꯔꯒ ꯅꯤꯅꯦꯕꯤ ꯃꯊꯛ ꯃꯈꯥ ꯑꯣꯟꯊꯣꯛꯀꯅꯤ꯫" ꯑꯗꯨꯅ ꯅꯤꯅꯦꯕꯤꯒꯤ ꯃꯤꯁꯤꯡꯅ ꯏꯁꯣꯔꯕꯨ ꯊꯥꯖꯈꯤ꯫ ꯃꯈꯣꯏꯅ ꯃꯈꯣꯏꯒꯤ ꯃꯔꯛꯇ ꯑꯆꯧꯕꯗꯒꯤ ꯑꯄꯤꯛꯄ ꯐꯥꯎꯕ ꯆꯔꯥ ꯍꯦꯟꯅꯕ ꯑꯃꯁꯨꯡ ꯕꯣꯔꯥ ꯐꯤ ꯁꯦꯠꯅꯕ ꯂꯥꯎꯊꯣꯛꯈꯤ꯫ ꯃꯔꯝꯗꯤ ꯅꯤꯅꯦꯕꯤꯒꯤ ꯅꯤꯡꯊꯧꯗ ꯋꯥ ꯑꯗꯨ ꯌꯧꯈꯤ꯫ ꯃꯍꯥꯛꯅ ꯃꯍꯥꯛꯀꯤ ꯐꯝꯕꯥꯜꯗꯒꯤ ꯍꯧꯒꯠꯇꯨꯅ ꯃꯁꯥꯗꯒꯤ ꯐꯤꯔꯣꯜ ꯂꯧꯊꯣꯛꯂꯒ ꯃꯁꯥꯗ ꯕꯣꯔꯥ ꯐꯤ ꯁꯦꯠꯇꯨꯅ ꯎꯠ ꯃꯊꯛꯇ ꯐꯝꯈꯤ꯫ ꯑꯗꯨꯗꯒꯤ ꯃꯍꯥꯛꯅ ꯅꯤꯡꯊꯧꯒꯤ ꯑꯃꯁꯨꯡ ꯃꯍꯥꯛꯀꯤ ꯑꯉꯝ ꯑꯊꯧꯁꯤꯡꯒꯤ ꯌꯥꯊꯪꯅ ꯅꯤꯅꯦꯕꯤ ꯁꯍꯔ ꯁꯤꯟ ꯊꯨꯡꯅ ꯂꯥꯎꯊꯣꯛꯅꯕ ꯑꯃꯁꯨꯡ ꯐꯣꯡꯗꯣꯛꯅꯕ ꯍꯥꯏꯔꯝꯃꯤ꯫ ꯃꯤ ꯑꯃꯁꯨꯡ ꯁꯥ, ꯁꯥ ꯁꯟ ꯑꯃꯁꯨꯡ ꯍꯥꯃꯦꯡ ꯌꯥꯎ ꯁꯪꯒꯨꯅ ꯀꯔꯤ ꯑꯃꯠꯇ ꯃꯍꯥꯎ ꯇꯪꯗꯁꯅꯨ꯫ ꯃꯈꯣꯏꯅ ꯆꯥꯗꯁꯅꯨ, ꯏꯁꯤꯡꯁꯨ ꯊꯛꯇꯁꯅꯨ꯫ ꯑꯗꯨꯕꯨ ꯃꯤ ꯑꯃꯁꯨꯡ ꯁꯥꯁꯤꯡ ꯕꯣꯔꯥ ꯐꯤꯅ ꯀꯨꯞꯁꯤꯟꯁꯅꯨ, ꯑꯗꯨꯒ ꯏꯁꯣꯔꯒꯤ ꯃꯐꯝꯗ ꯊꯋꯥꯏ ꯌꯥꯎꯅ ꯀꯧꯖꯁꯅꯨ꯫ ꯍꯣꯏ, ꯃꯈꯣꯏꯅ ꯃꯁꯥ ꯃꯁꯥꯒꯤ ꯐꯠꯇꯕꯗꯒꯤ ꯍꯜꯂꯛꯁꯅꯨ, ꯃꯈꯣꯏꯒꯤ ꯃꯈꯨꯠꯇ ꯂꯩꯕ ꯍꯤꯡꯁꯥꯗꯒꯤ ꯍꯜꯂꯛꯁꯅꯨ꯫ ꯀꯅꯥꯅ ꯈꯪꯒꯅꯤ, ꯏꯁꯣꯔꯅ ꯃꯥꯏ ꯑꯣꯜꯂꯛꯇꯨꯅ ꯄꯨꯛꯅꯤꯡ ꯍꯣꯡꯕ ꯌꯥꯏ ꯑꯃꯁꯨꯡ ꯃꯍꯥꯛꯀꯤ ꯃꯩ ꯍꯧꯅ ꯁꯥꯎꯕꯗꯒꯤ ꯂꯩꯊꯣꯛꯈꯤꯗꯨꯅ ꯑꯩꯈꯣꯏ ꯃꯥꯡꯗꯕ ꯌꯥꯏ꯫" ꯃꯈꯣꯏꯅ ꯃꯈꯣꯏꯒꯤ ꯐꯠꯇꯕ ꯂꯝꯕꯤꯗꯒꯤ ꯍꯜꯂꯛꯂꯦ ꯍꯥꯏꯕ ꯏꯁꯣꯔꯅ ꯎꯔꯝꯃꯤ꯫ ꯃꯗꯨꯗ ꯏꯁꯣꯔꯅ ꯃꯈꯣꯏꯗ ꯐꯠꯇꯕ ꯄꯨꯔꯛꯀꯅꯤ ꯍꯥꯏꯈꯤꯕ ꯑꯗꯨꯗꯒꯤ ꯃꯍꯥꯛꯅ ꯄꯨꯛꯅꯤꯡ ꯍꯣꯡꯈꯤ ꯑꯃꯁꯨꯡ ꯃꯍꯥꯛꯅ ꯃꯗꯨ ꯇꯧꯈꯤꯗꯦ꯫ ꯑꯗꯨꯕꯨ ꯃꯁꯤꯅ ꯖꯣꯅꯥꯕꯨ ꯍꯥꯏꯅꯤꯡꯉꯥꯏ ꯂꯩꯇꯅ ꯅꯨꯡꯉꯥꯏꯍꯟꯈꯤꯗꯦ ꯑꯃꯁꯨꯡ ꯃꯍꯥꯛ ꯌꯥꯝꯅ ꯁꯥꯎꯔꯝꯃꯤ꯫ ꯑꯗꯨꯗꯒꯤ ꯃꯍꯥꯛꯅ ꯖꯦꯍꯣꯚꯥꯒꯤ ꯃꯐꯝꯗ ꯍꯥꯏꯖꯗꯨꯅ ꯍꯥꯏꯈꯤ, "ꯑꯩꯅ ꯅꯉꯣꯟꯗ ꯍꯥꯏꯖꯔꯤ, ꯍꯦ ꯖꯦꯍꯣꯚꯥ, ꯑꯩꯅ ꯑꯩꯒꯤ ꯏꯔꯩꯕꯥꯛꯇ ꯂꯩꯔꯤꯉꯩꯗ ꯍꯥꯏꯈꯤꯕ ꯑꯗꯨ ꯃꯁꯤ ꯅꯠꯇ꯭ꯔꯥ? ꯃꯔꯝ ꯑꯗꯨꯅ ꯃꯁꯤꯒꯤ ꯃꯃꯥꯡꯗ ꯑꯩꯅ ꯇꯔꯁꯤꯁꯇ ꯆꯦꯟꯈꯤ, ꯃꯔꯝꯗꯤ ꯑꯩꯅ ꯈꯪꯏ, ꯅꯍꯥꯛꯇꯤ ꯊꯧꯖꯥꯜ ꯍꯩꯕ, ꯆꯥꯟꯕꯤ ꯍꯩꯕ, ꯁꯥꯎꯕꯗ ꯇꯞꯄ ꯑꯃꯁꯨꯡ ꯂꯦꯡꯗ꯭ꯔꯕ ꯅꯨꯡꯁꯤꯕꯗ ꯃꯔꯥꯡ ꯀꯥꯏꯕ ꯑꯃꯁꯨꯡ ꯐꯠꯇꯕ ꯇꯧꯒꯦ ꯈꯟꯕꯗꯒꯤ ꯄꯨꯛꯅꯤꯡ ꯍꯣꯡꯂꯛꯄ ꯏꯁꯣꯔꯅꯤ꯫ ꯃꯔꯝ ꯑꯗꯨꯅ, ꯍꯦ ꯖꯦꯍꯣꯚꯥ, ꯍꯧꯖꯤꯛ ꯑꯩꯅ ꯅꯉꯣꯟꯗ ꯅꯣꯟꯖꯔꯤ, ꯑꯩꯉꯣꯟꯗꯒꯤ ꯑꯩꯒꯤ ꯊꯋꯥꯏ ꯂꯧꯁꯤꯟꯕꯤꯔꯣ, ꯃꯔꯝꯗꯤ ꯑꯩꯒꯤꯗꯃꯛ ꯁꯤꯕꯅ ꯍꯤꯡꯕꯗꯒꯤ ꯍꯦꯟꯅ ꯐꯔꯦ꯫" ꯖꯦꯍꯣꯚꯥꯅ ꯍꯥꯏꯈꯤ, "ꯅꯍꯥꯛꯅ ꯁꯥꯎꯔꯤꯕ ꯑꯗꯨ ꯆꯨꯝꯕ꯭ꯔꯥ?" ꯑꯗꯨꯅ ꯖꯣꯅꯥꯅ ꯁꯍꯔꯗꯒꯤ ꯆꯠꯈꯤꯗꯨꯅ ꯁꯍꯔꯒꯤ ꯅꯣꯡꯄꯣꯛ ꯊꯪꯕ ꯅꯥꯀꯟꯗ ꯐꯝꯈꯤ꯫ ꯃꯐꯝ ꯑꯗꯨꯗ ꯃꯍꯥꯛꯅ ꯃꯍꯥꯛꯀꯤꯗꯃꯛ ꯁꯪ ꯑꯃ ꯁꯥꯔꯝꯃꯤ ꯑꯃꯁꯨꯡ ꯁꯍꯔ ꯑꯗꯨꯗ ꯀꯔꯤ ꯑꯣꯏꯔꯛꯀꯗꯒꯦ ꯍꯥꯏꯕ ꯎꯅꯕ ꯃꯗꯨꯒꯤ ꯃꯔꯨꯝꯗ ꯃꯍꯥꯛꯅ ꯐꯝꯗꯨꯅ ꯂꯩꯔꯝꯃꯤ꯫ ꯖꯦꯍꯣꯚꯥ ꯏꯁꯣꯔꯅ ꯈꯣꯡꯗ꯭ꯔꯨꯝ ꯄꯥꯝꯕꯤ ꯑꯃ ꯊꯧꯔꯥꯡ ꯇꯧꯕꯤꯈꯤ ꯑꯃꯁꯨꯡ ꯃꯍꯥꯛꯀꯤ ꯑꯋꯥꯕꯗꯒꯤ ꯀꯟꯕꯤꯅꯕ ꯃꯗꯨꯅ ꯖꯣꯅꯥꯒꯤ ꯃꯀꯣꯛꯇ ꯎꯔꯨꯝ ꯂꯥꯡꯅꯕ ꯀꯥꯈꯠꯂꯛꯂꯝꯃꯤ꯫ ꯑꯗꯨꯅ ꯖꯣꯅꯥꯅ ꯈꯣꯡꯗ꯭ꯔꯨꯝ ꯄꯥꯝꯕꯤ ꯑꯗꯨꯒꯤ ꯃꯔꯝꯅ ꯌꯥꯝꯅ ꯍꯔꯥꯎꯈꯤ꯫ ꯑꯗꯨꯕꯨ ꯃꯊꯪꯒꯤ ꯅꯨꯃꯤꯠꯀꯤ ꯅꯣꯡꯉꯥꯜꯂꯛꯄꯗ ꯏꯁꯣꯔꯅ ꯇꯤꯟ ꯑꯃ ꯊꯧꯔꯥꯡ ꯇꯧꯈꯤ, ꯃꯗꯨꯅ ꯈꯣꯡꯗ꯭ꯔꯨꯝ ꯄꯥꯝꯕꯤꯗꯨ ꯆꯤꯛꯊꯠꯈꯤ ꯑꯃꯁꯨꯡ ꯃꯗꯨ ꯈꯨꯏꯊꯈꯤ꯫ ꯅꯨꯃꯤꯠ ꯊꯣꯛꯂꯛꯄꯗ ꯏꯁꯣꯔꯅ ꯆꯥꯛꯊꯦꯛꯄ ꯅꯣꯡꯄꯣꯛꯀꯤ ꯅꯨꯡꯁꯤꯠ ꯁꯤꯠꯍꯟꯈꯤ꯫ ꯅꯨꯡꯁꯥꯅ ꯖꯣꯅꯥꯒꯤ ꯃꯀꯣꯛꯇ ꯌꯩꯕꯗ ꯃꯍꯥꯛ ꯇꯨꯞꯊꯈꯤ ꯑꯃꯁꯨꯡ ꯃꯁꯥꯃꯛ ꯁꯤꯅꯤꯡꯂꯝꯃꯤ, ꯑꯗꯨꯒ ꯍꯥꯏꯈꯤ, "ꯑꯩꯒꯤꯗꯃꯛ ꯁꯤꯕꯅ ꯍꯤꯡꯕꯗꯒꯤ ꯍꯦꯟꯅ ꯐꯩ꯫" ꯃꯗꯨꯗ ꯏꯁꯣꯔꯅ ꯖꯣꯅꯥꯗ ꯍꯥꯏꯈꯤ, "ꯅꯍꯥꯛꯅ ꯈꯣꯡꯗ꯭ꯔꯨꯝ ꯄꯥꯝꯕꯤ ꯑꯗꯨꯒꯤꯗꯃꯛ ꯁꯥꯎꯔꯤꯕ ꯑꯗꯨ ꯆꯨꯝꯕ꯭ꯔꯥ?" ꯃꯗꯨꯗ ꯃꯍꯥꯛꯅ ꯍꯥꯏꯈꯤ, "ꯁꯤꯕ ꯐꯥꯎꯕ ꯑꯩꯅ ꯁꯥꯎꯔꯤꯕꯁꯤ ꯆꯨꯝꯃꯤ꯫" ꯑꯗꯨꯗꯒꯤ ꯖꯦꯍꯣꯚꯥꯅ ꯍꯥꯏꯈꯤ, ꯑꯍꯤꯡ ꯑꯃꯗ ꯍꯧꯔꯛꯄ ꯑꯗꯨꯒ ꯑꯍꯤꯡ ꯑꯃꯗ ꯁꯤꯈꯤꯕ, ꯅꯍꯥꯛꯅ ꯃꯗꯨꯒꯤꯗꯃꯛ ꯅꯣꯝꯁꯨ ꯅꯣꯝꯈꯤꯗꯕ, ꯊꯥꯁꯨ ꯊꯥꯈꯤꯗꯕ ꯈꯣꯡꯗ꯭ꯔꯨꯝ ꯄꯥꯝꯕꯤ ꯑꯗꯨꯕꯨ ꯅꯍꯥꯛꯅ ꯄꯥꯝꯃꯨꯕ ꯄꯣꯛꯂꯤ꯫ ꯑꯗꯨꯕꯨ ꯃꯈꯣꯏꯒꯤ ꯃꯈꯨꯠ ꯌꯦꯠ ꯑꯃꯁꯨꯡ ꯑꯣꯏꯒꯤ ꯈꯦꯠꯅꯕ ꯈꯪꯗꯕ ꯃꯤꯑꯣꯏ 120,000 ꯍꯦꯟꯅ ꯂꯩꯕ ꯑꯃꯁꯨꯡ ꯁꯥ ꯁꯟ ꯌꯥꯝꯅ ꯂꯩꯕ ꯑꯆꯧꯕ ꯁꯍꯔ ꯅꯤꯅꯦꯕꯤ ꯑꯗꯨꯕꯨꯗꯤ ꯑꯩꯅ ꯅꯨꯡꯁꯤꯕ ꯄꯣꯛꯂꯣꯏꯗ꯭ꯔꯥ? ꯏꯆꯤꯜ ꯏꯅꯥꯎꯁꯤꯡ, ꯑꯩꯈꯣꯏꯅ ꯈꯪꯉꯤ ꯃꯗꯨꯗꯤ ꯑꯩꯈꯣꯏꯒꯤ ꯏꯁꯣꯔꯁꯦ ꯅꯨꯡꯁꯤ ꯍꯩꯕ, ꯆꯥꯟꯕꯤ ꯍꯩꯕ, ꯁꯥꯎꯕꯗ ꯇꯞꯄ, ꯐꯠꯇꯕ ꯀꯌꯥꯕꯨ ꯀꯣꯛꯄꯤꯕ ꯍꯩꯕ ꯃꯄꯨꯅꯤ꯫ ꯖꯣꯅꯥꯅ ꯍꯥꯏꯕ ꯏꯟꯗꯕꯒꯤ ꯑꯋꯥꯕ ꯄꯤꯈꯤꯕ ꯑꯩꯈꯣꯏꯅ ꯎꯏ, ꯑꯗꯨꯒ ꯖꯣꯅꯥꯅꯁꯨ ꯏꯁꯣꯔꯅ ꯑꯋꯥꯕ ꯄꯤꯕꯒꯤ ꯏꯁꯣꯔꯗ ꯀꯔꯤꯒꯤ ꯑꯋꯥꯕ ꯄꯤꯔꯤꯕꯅꯣ ꯍꯥꯏꯅ ꯋꯥꯀꯠꯈꯤꯕ ꯂꯩꯇꯦ꯫ ꯑꯗꯨꯕꯨ ꯃꯍꯥꯛꯅ ꯃꯍꯥꯛꯀꯤ ꯃꯄꯥꯞ ꯃꯔꯥꯜ ꯈꯪꯖꯗꯨꯅ ꯏꯁꯣꯔꯒꯤ ꯃꯐꯝꯗ ꯍꯥꯏꯗꯣꯛꯆꯈꯤ, ꯑꯗꯨꯒ ꯏꯁꯣꯔꯅ ꯃꯍꯥꯛꯄꯨ ꯀꯟꯕꯤꯈꯤ꯫ ꯖꯣꯅꯥꯅ ꯅꯤꯅꯦꯕꯤꯗ ꯏꯁꯣꯔꯒꯤ ꯋꯥ ꯑꯗꯨ ꯁꯟꯗꯣꯛꯄ ꯃꯇꯝꯗ, ꯅꯤꯅꯦꯕꯤꯒꯤ ꯃꯤꯁꯤꯡꯅꯁꯨ ꯃꯈꯣꯏꯒꯤ ꯃꯄꯥꯞ ꯃꯔꯥꯜ ꯌꯥꯖꯗꯨꯅ ꯏꯁꯣꯔ ꯊꯥꯖꯈꯤ, ꯑꯗꯨꯒ ꯃꯈꯣꯏ ꯀꯟꯕꯤꯕ ꯐꯪꯈꯤ꯫ ꯏꯆꯤꯜ ꯏꯅꯥꯎꯁꯤꯡ, ꯏꯁꯣꯔꯅ ꯑꯩꯈꯣꯏꯗꯒꯤ ꯄꯥꯝꯕꯁꯦ ꯑꯩꯈꯣꯏꯒꯤ ꯏꯄꯥꯞ ꯏꯔꯥꯜ ꯁꯦꯡꯅ ꯈꯪꯖꯗꯨꯅ ꯃꯥꯒꯤ ꯃꯐꯝꯗ ꯊꯃꯣꯏ ꯁꯦꯡꯅ ꯍꯥꯏꯗꯣꯛꯄ ꯑꯁꯤ ꯏꯁꯣꯔꯒꯤ ꯑꯄꯥꯝꯕꯅꯤ꯫ ꯑꯗꯨꯅ ꯏꯆꯤꯜ ꯏꯅꯥꯎꯁꯤꯡ, ꯑꯩꯈꯣꯏꯅ ꯏꯁꯣꯔꯅ ꯄꯥꯝꯗꯕ ꯇꯧꯈꯤꯕꯁꯤꯡ ꯁꯦꯡꯅ ꯈꯪꯂꯦ ꯍꯥꯏꯔꯒ ꯏꯁꯣꯔꯗ ꯀꯣꯛꯄꯤꯅꯕ ꯍꯥꯏꯖꯃꯤꯟꯅꯁꯤ, ꯑꯗꯨꯒ ꯕꯣꯔ ꯐꯪꯕ ꯃꯆꯥ ꯑꯃꯃꯝ ꯑꯣꯏꯃꯤꯟꯅꯁꯤ ꯍꯥꯏꯕꯁꯤ ꯑꯩꯅ ꯏꯆꯤꯜ ꯏꯅꯥꯎꯁꯤꯡ ꯃꯐꯝꯗ ꯊꯝꯖꯔꯤ꯫ ꯑꯗꯨꯒ ꯋꯥꯔꯤꯁꯤꯗꯒꯤ ꯑꯩꯈꯣꯏ ꯏꯁꯣꯔꯒꯤ ꯕꯣꯔ ꯐꯪꯕ ꯇꯥꯔꯒꯗꯤ ꯆꯦꯅꯦꯜꯁꯤ ꯁꯕꯁꯀ꯭ꯔꯥꯏꯕ ꯇꯧꯕꯤꯔꯝꯃꯨ꯫ ꯃꯈꯥ ꯇꯥꯕ ꯋꯥꯔꯤ ꯀꯌꯥ ꯃꯔꯨꯝ ꯇꯥꯃꯤꯟꯅꯁꯤ ꯍꯥꯏꯕꯁꯤ ꯊꯝꯖꯒꯦ꯫ Thank you.